ꯁꯥꯗꯤ ꯐꯖꯔꯦꯍꯦ꯫ ꯊꯨꯝ ꯌꯥꯛꯑꯁꯨ ꯌꯥꯛꯑꯦ ꯍꯥꯏꯔꯛꯑꯣ, ꯅꯝꯗ꯭ꯔꯁꯨ ꯅꯝꯗꯦ ꯍꯥꯏꯔꯛꯑꯣ, ꯃꯣꯔꯣꯛ ꯁꯥꯔꯁꯨ ꯁꯥꯏ ꯑꯗꯨꯝ ꯍꯥꯏꯌꯣ꯫ ꯆꯥꯛ ꯆꯥꯗꯕꯗ ꯀꯝꯂꯥ ꯅꯤꯛꯄ ꯃꯤ꯫ ꯗꯥꯏꯇꯤꯡ ꯇꯧꯅꯤꯡꯉꯁꯨ ꯎꯄꯥꯏ ꯂꯩꯇꯕꯩꯅꯦ꯫ ꯎꯄꯥꯏ ꯂꯩꯇꯦ ꯍꯥꯏꯕ꯫ ꯑꯌꯨꯛꯀꯁꯦ ꯆꯔꯥ ꯍꯦꯜꯂꯦꯅꯦ, ꯍꯥ? ꯆꯥꯔꯣꯏꯗꯣꯏꯅꯦꯕ ꯑꯩꯉꯣꯟꯗꯗꯤ꯫ ꯑꯗꯨ ꯍꯥꯏꯔ ꯉꯥꯏꯍꯥꯛ ꯂꯩꯔꯒ ꯑꯩ ꯀꯝꯂꯥ ꯅꯤꯛꯑꯦ ꯌꯥꯗ꯭ꯔꯦ꯫ ꯑꯩꯅ ꯆꯥꯛ ꯏꯃꯥ, ꯗꯗꯥ ꯂꯥꯛꯇꯣꯏꯅꯦ, ꯅꯪ ꯈꯪꯕ꯭ꯔꯣ? ꯍꯥ, ꯑꯩꯈꯣꯏ ꯁꯤꯒꯤ ꯗꯗꯥꯗꯣ? ꯈꯪꯕ꯭ꯔꯣ? ꯈꯪꯕ꯭ꯔꯥ ꯅꯪ? ꯈꯪꯉꯦ? ꯑꯗꯨ ꯀꯩꯅꯣ? ꯑꯩꯈꯣꯏꯒꯤ ꯂꯩꯀꯥꯏꯁꯤꯗ, ꯁꯣꯁꯥꯏꯇꯤꯁꯤꯗ ꯑꯃꯃꯨꯛ ꯂꯥꯛꯑꯦ꯫ ꯑꯩꯈꯣꯏꯒꯤ ꯄꯥꯔꯇꯤ ꯑꯃꯃꯨꯛ ꯂꯥꯛꯄꯒꯤꯗꯃꯛꯇ ꯉꯁꯤꯒꯤ ꯆꯥꯛ ꯑꯃ ꯆꯥꯁꯦꯅ ꯍꯥꯏꯕꯅꯤ꯫ ꯑꯣꯛꯁꯥ ꯑꯃ ꯉꯧꯊꯒꯦꯅ ꯉꯧꯊꯕꯅꯤ꯫ ꯌꯨꯝ ꯁꯤꯗꯩ ꯎꯔꯕꯅꯦ, ꯑꯩꯈꯣꯏ ꯍꯦꯛ ꯊꯣꯡꯅꯥꯎꯗ ꯂꯥꯟꯈꯠꯂꯒ ꯃꯊꯛꯇ ꯑꯗꯨꯝ ꯂꯩꯔꯕꯅꯦ꯫ ꯃꯥ ꯉꯥꯏꯕ ꯑꯣꯏꯅ ꯑꯩꯈꯣꯏꯁꯨ ꯉꯥꯏꯍꯥꯛ ꯃꯇꯝ ꯂꯦꯜꯂꯤꯅꯦ꯫ ꯁꯥꯗꯤ ꯐꯖꯔꯦꯍꯦ꯫ ꯄꯣꯁ ꯇꯥꯔꯦ꯫ ꯂꯥꯛꯑꯦ, ꯂꯥꯛꯑꯦ, ꯗꯥ ꯄ꯭ꯔꯦꯝ, ꯗꯗꯥ ꯂꯥꯛꯑꯦ ꯇꯣ꯫ ꯏꯀꯥꯏꯔꯦ ꯆꯦꯜꯂꯤꯗꯅ꯫ ꯅꯣꯏꯕꯨ ꯂꯥꯛꯄꯗ ꯒꯥꯔꯤ ꯐꯪꯗꯗꯅ ꯀꯨꯏꯅ ꯆꯪꯉꯤꯅꯦ꯫ ꯍꯣꯏꯅꯦ, ꯊꯣꯡꯒꯥꯟꯗꯗꯤ ꯂꯩꯔꯕꯅꯤ꯫ ꯃꯊꯛ ꯃꯈꯥ ꯀꯨꯝꯃꯛꯑꯒ꯫ ꯗꯗꯥ ꯂꯥꯛꯑꯣ, ꯐꯝꯃꯨ ꯂꯥꯛꯑꯣ꯫ ꯕ꯭ꯂꯣꯀꯦꯠ ꯇꯧ ꯂꯩꯔꯝꯗꯅ꯫ ꯀꯅꯥꯗ ꯕ꯭ꯂꯣꯀꯦꯠ ꯇꯧꯔꯝꯒꯦ? ꯃꯊꯛꯀꯤ ꯃꯩꯈꯨ ꯀꯟꯅ ꯊꯣꯛꯍꯧꯔꯤ, ꯀꯩꯒꯤꯅꯣ ꯈꯪꯗꯦ, ꯃꯣꯏ ꯂꯥꯏ꯫ ꯅꯣꯏ ꯃꯊꯛꯇꯁꯨ, ꯃꯊꯛꯇ ꯀꯥ ꯂꯩꯔꯣ ꯁꯤꯗ? ꯂꯥꯛꯀꯦ ꯇꯧꯕ ꯑꯗꯨ꯫ ꯗꯗꯥ ꯂꯥꯛꯑꯦ, ꯗꯗꯥ ꯍꯥꯏ ꯇꯧꯔꯣ꯫ ꯄꯥꯏ ꯑꯗꯨ ꯂꯝꯃꯨꯔꯥ? ꯗꯗꯥ ꯍꯥꯏ ꯇꯧꯋꯣ꯫ ꯀꯥꯏ ꯆꯠꯈ꯭ꯔꯤꯅꯣ? ꯀꯥꯏ ꯆꯠꯈ꯭ꯔꯤꯅꯣ? ꯑꯁ, ꯆꯥꯛꯈꯨꯝꯗꯒ ꯍꯣꯠꯇꯅ ꯆꯦꯟꯈꯤ ꯑꯃꯁꯦ꯫ ꯆꯥ ꯊꯛꯁꯤ, ꯆꯥ ꯊꯛꯁꯤ꯫ ꯀꯩ, ꯑꯗꯨꯝ ꯀꯩꯅꯣ ꯌꯦꯡꯒꯦ ꯑꯗꯣ? ꯋꯥ! Thank you ꯍꯥꯏꯌꯣ꯫ Thank you ꯍꯥꯏꯌꯣ ꯅꯪ꯫ ꯑꯣꯛꯁꯥꯁꯦ ꯍꯥꯎꯒꯗ꯭ꯔꯥ ꯌꯦꯡꯉꯨ ꯂꯥꯎꯅꯦ꯫ ꯅꯤꯡꯕ ꯊꯨꯡꯕ ꯃꯤ ꯑꯃꯅ ꯆꯥ ꯄꯨꯔꯛꯄꯗ꯫ ꯆꯥ ꯍꯥꯟꯅ ꯊꯛꯁꯤ, ꯑꯣꯛꯁꯥꯁꯦ ꯃꯥ ꯈꯔ ꯊꯦꯡꯅ ꯊꯣꯡꯉꯦ꯫ ꯉꯜꯂꯤ ꯀꯩꯅꯣ, ꯄꯨꯡ ꯉꯟꯅ ꯁꯨꯝ ꯍꯥꯡꯗꯣꯛꯑ ꯌꯦꯡꯉꯨꯅꯦ꯫ ꯆꯥ ꯄꯟꯕꯗ ꯃꯤ ꯃꯅꯤꯡ ꯊꯨꯡꯕ ꯌꯥꯎꯈ꯭ꯔꯦ ꯍꯥꯏꯕ꯫ ꯍꯥꯡꯒꯠꯂꯣꯅꯦ ꯑꯝꯇ꯫ ꯍꯥꯎꯅꯤ ꯃꯁꯛ꯫ ꯍꯥꯎꯗ꯭ꯔꯁꯨ ꯍꯥꯎꯔꯗꯕꯅꯦ꯫ ꯍꯥꯎꯅꯤ ꯈꯪꯗꯦ꯫ ꯎꯕꯗ ꯍꯥꯎꯗꯧ ꯃꯥꯜꯂꯦ꯫ ꯑꯅꯤꯁꯦ ꯆꯥ ꯊꯛꯅꯤꯡꯉꯦ ꯍꯥꯏꯔꯝ ꯂꯥꯛꯑꯝꯃꯦ꯫ ꯈꯪꯗ꯭ꯔꯁꯨ ꯌꯥꯏ, ꯆꯥ ꯊꯛꯄꯗꯣ ꯍꯥꯏꯔꯝꯃꯒ ꯆꯥ ꯂꯥꯛꯑꯝꯃꯦ꯫ ꯊꯛꯅꯤꯡꯉꯦ ꯍꯥꯏꯔꯝꯃꯦ꯫ ꯍꯥꯏ ꯉꯝꯗ ꯂꯩꯔꯝꯃꯤꯅꯦ ꯑꯗꯣ꯫ ꯃꯩ ꯊꯥꯟꯕ ꯌꯥꯕ꯭ꯔꯥ? ꯍꯧꯗꯣꯛꯄ ꯌꯥꯏꯅꯦ꯫ ꯍꯧꯖꯤꯟꯕ ꯌꯥꯏꯅꯦ꯫ ꯌꯥꯕꯅꯤ, ꯌꯥꯕꯅꯤ, ꯑꯩꯈꯣꯏꯁꯦ ꯂꯣꯏꯅ ꯑꯣꯔꯤꯖꯤꯅꯦꯜꯅꯦ꯫ ꯔꯥꯎꯟꯅꯦ꯫ ꯔꯥꯎꯟꯅꯦ ꯁꯨꯃꯥꯏꯅ꯫ ꯔꯥꯎꯟ ꯆꯠꯈ꯭ꯔꯦ, ꯔꯥꯎꯟ ꯆꯠꯈ꯭ꯔꯦ꯫ ꯁꯤꯅ ꯃꯥꯅ ꯅꯩꯕꯝꯅꯦ꯫ ꯅꯨꯡꯗꯥꯡ ꯄꯨꯡ 11, 12ꯗ ꯂꯣꯏꯁꯤꯟꯗꯣꯏꯅꯤ꯫ ꯑꯁ, ꯂꯣꯏꯁꯤꯟꯕ ꯌꯥꯔꯅꯤ ꯁꯤꯗꯤ꯫ ꯑꯩ ꯂꯥꯛꯀꯦ꯫ ꯁꯂꯥꯠꯂꯣ ꯀꯩꯅꯣ ꯅꯪꯒꯤꯁꯦ? ꯀꯣꯕꯤ ꯉꯧꯔꯤꯔꯣ? ꯃꯤꯛꯆꯔꯔꯣ? ꯀꯣꯕꯤ ꯅꯠꯇꯦꯍꯦ꯫ ꯀꯔꯤ? ꯂꯦꯇꯁꯅꯦ, ꯂꯦꯇꯁ꯫ ꯂꯦꯇꯁ꯫ ꯂꯦꯛꯇꯁ ꯍꯥꯏꯔꯣ, ꯂꯦꯇꯁ ꯍꯥꯏꯔꯣ? ꯂꯦꯇ꯭ꯌꯨꯁ, ꯂꯦꯇ꯭ꯌꯨꯁ꯫ ꯂꯦꯇ꯭ꯌꯨꯁ꯫ Whatever. Whatever, ꯀꯣꯕꯤ ꯃꯥꯟꯕꯗꯣ, ꯍꯥ? ꯀꯣꯕꯤ ꯃꯥꯟꯕ꯫ ꯍꯪꯒꯥꯝ ꯃꯥꯟꯕꯗꯣ꯫ ꯆꯥꯕ ꯌꯥꯕ ꯑꯝꯇ ꯌꯦꯡꯉꯨ꯫ ꯆꯥꯎ, ꯆꯥꯎ꯫ ꯅꯪ ꯇꯦꯁ ꯇꯧꯕ ꯍꯩꯕ꯭ꯔꯥ? ꯊꯨꯝ ꯌꯥꯛꯑꯁꯨ ꯌꯥꯛꯑꯦ ꯍꯥꯏꯔꯛꯑꯣ, ꯅꯝꯗ꯭ꯔꯁꯨ ꯅꯝꯗꯦ ꯍꯥꯏꯔꯛꯑꯣ, ꯃꯣꯔꯣꯛ ꯁꯥꯔꯁꯨ ꯁꯥꯏ ꯑꯗꯨꯝ ꯍꯥꯏꯌꯣ꯫ ꯍꯣꯏ꯫ ꯃꯉꯣꯟꯗ ꯆꯞ ꯆꯥꯔꯝꯃꯅꯤ ꯊꯨꯝꯁꯦ꯫ ꯍꯥ? ꯃꯉꯣꯟꯗ ꯊꯨꯝꯁꯦ ꯆꯞ ꯆꯥꯔꯝꯃꯅꯦꯕ꯫ ꯊꯨꯝ ꯆꯥꯕ? ꯍꯦꯟꯅ ꯆꯥꯕ ꯃꯥꯅ꯫ ꯆꯥꯕꯗꯤ ꯃꯥ꯫ ꯑꯗꯣ ꯁꯥ ꯆꯥꯕꯗꯤ ꯊꯨꯝ ꯃꯣꯔꯣꯛ ꯆꯥꯔꯗꯤ ꯌꯥꯏ ꯍꯥꯎꯋꯦ ꯁꯤꯗꯤ꯫ ꯍꯥꯎꯋꯦ꯫ ꯃꯣꯔꯣꯛꯀ ꯆꯝꯕꯗꯨꯗꯤ ꯍꯥꯎ ꯋꯥꯠꯂꯦꯗꯅ꯫ ꯀꯦꯞꯁꯨꯜꯗꯤ ꯗꯟ ꯗꯟ ꯂꯥꯎꯔ ꯍꯥꯎꯋꯦ꯫ ꯑꯩꯗꯤ ꯀꯦꯞꯁꯨꯜꯒꯨꯝꯕꯁꯦ, ꯁꯥ ꯑꯣꯛꯇ ꯆꯥ ꯀꯦꯞꯁꯨꯜꯒꯨꯝꯕ ꯌꯥꯎ ꯆꯥꯅꯤꯡ, ꯅꯠꯇ꯭ꯔꯗꯤ ꯆꯥꯅꯤꯡꯗꯦꯕ꯫ ꯁꯟ ꯂꯩ, ꯍꯣꯏ꯫ ꯑꯣꯛꯇ ꯀꯦꯞꯁꯨꯜ ꯌꯥꯝ ꯊꯤꯅ ꯀꯟ ꯀꯟꯒ ꯂꯥꯎꯔ ꯂꯩꯕꯗꯣ ꯃꯣꯏꯒꯤ ꯁꯤꯖꯟꯅ ꯇꯧꯔꯒ꯫ ꯑꯗꯨ ꯕꯤꯠ ꯌꯥꯝ ꯌꯥꯎꯗꯦꯕ ꯊꯣꯡꯕꯗ ꯌꯥꯝꯅ꯫ ꯄꯨꯔꯥ ꯃꯇꯣꯡ ꯁꯨꯝ ꯃꯤꯠꯀꯤ ꯇꯥꯏꯞ ꯇꯧꯕ ꯃꯤꯠꯇꯣ꯫ ꯃꯀꯨ ꯑꯗꯨꯗꯤ ꯀꯦꯞꯁꯨꯜ ꯑꯄꯥꯕꯅꯦ ꯑꯗꯨꯗꯤ꯫ ꯌꯥꯝ ꯄꯥꯔꯒ ꯂꯩꯕ꯫ ꯑꯩ ꯎꯕꯗ ꯂꯩꯕ ꯕꯤꯠ ꯌꯥꯝ ꯌꯥꯎꯗꯦꯕ ꯑꯗꯨꯒꯨꯝꯕꯗꯨꯗꯤ꯫ ꯇ꯭ꯔꯥꯏ ꯇꯧꯒꯦꯔꯥ? ꯑꯩ ꯀꯦꯞꯁꯨꯜ ꯑꯆꯧꯕꯔ ꯑꯝꯇ ꯍꯪꯉꯤꯅꯦ, ꯀꯦꯞꯁꯨꯜ ꯑꯆꯧꯕ ꯂꯩꯕ꯭ꯔꯥ? ꯑꯩ ꯌꯥꯡꯂꯦꯟ ꯁꯥꯡꯉꯤꯅꯦ꯫ ꯌꯥꯝ ꯁꯥꯡꯉꯦ ꯌꯥꯡꯂꯦꯟꯅꯤ꯫ ꯆꯥꯛ ꯆꯥꯗꯕꯗ ꯀꯝꯂꯥ ꯅꯤꯛꯄ ꯃꯤ꯫ ꯗꯥꯏꯇꯤꯡ꯫ ꯗꯥꯏꯇꯤꯡ ꯇꯧꯅꯤꯡꯉꯁꯨ ꯎꯄꯥꯏ ꯂꯩꯇꯕꯩꯅꯦ꯫ ꯎꯄꯥꯏ ꯂꯩꯇꯦ ꯍꯥꯏꯕ꯫ ꯑꯌꯨꯛꯀꯁꯦ ꯆꯔꯥ ꯍꯦꯜꯂꯦꯅꯦ, ꯍꯥ? ꯆꯥꯔꯣꯏꯗꯣꯏꯅꯦꯕ ꯃꯉꯣꯟꯗꯗꯤ꯫ ꯑꯗꯨ ꯍꯥꯏꯔ ꯉꯥꯏꯍꯥꯛ ꯂꯩꯔꯒ ꯑꯩ ꯀꯝꯂꯥꯛ ꯅꯤꯛꯑꯦ ꯌꯥꯗ꯭ꯔꯦ꯫ ꯑꯩ ꯅꯨꯡꯉꯥꯏꯅꯦ, ꯆꯥꯛ ꯀꯥꯝꯖꯤꯜꯂꯒꯅꯦ ꯆꯥꯍꯧꯋꯦ, ꯑꯗꯨꯒ ꯈꯤꯇꯪ ꯆꯥꯍꯧꯔꯒ ꯑꯗꯨꯝ ꯑꯩꯉꯣꯟꯗ ꯅꯨꯡꯉꯥꯏꯖꯩꯕ꯫ ꯅꯠꯇ꯭ꯔꯗꯤ ꯍꯛꯆꯥꯡꯒ ꯂꯨꯝꯃꯦ, ꯀꯅꯥꯝ ꯊꯥꯡ ꯉꯝꯃꯣꯏꯍꯦ꯫ ꯑꯗꯨꯒꯤ ꯄ꯭ꯔꯤꯚꯦꯟꯁꯟ ꯂꯧꯖꯕ ꯋꯥꯅꯤ ꯅꯠꯇ꯭ꯔꯥ? ꯏꯁꯥꯅ ꯑꯗꯨꯝ ꯈꯟꯖꯔ ꯃꯥꯅꯦ꯫ ꯇꯧꯖ ꯇꯥꯕꯅꯦ ꯑꯗꯣ꯫ ꯀꯩ ꯀꯩ ꯆꯥꯔꯒꯦ ꯁꯤꯕꯨ? ꯀꯌꯥ ꯁꯨꯔꯒꯦ ꯆꯥꯛꯈꯨꯝ ꯑꯗꯨꯕꯣ? ꯆꯥꯛꯈꯨꯝꯁꯦ ꯃꯉꯥꯔ? ꯐꯅꯌꯥꯝ ꯆꯥꯈ꯭ꯔꯦ꯫ ꯌꯥꯝꯗ꯭ꯔꯤꯅꯦ꯫ ꯃꯉꯥ ꯃꯥ ꯁꯨꯏꯁꯦ ꯁꯤꯒ꯫ ꯑꯩꯈꯣꯏꯒꯤꯗꯤ ꯆꯤꯀꯟ, ꯐꯤꯁ꯫ ꯁꯤꯅ ꯑꯩꯈꯣꯏ ꯌꯨꯝꯊꯪꯅꯕꯒꯤ ꯆꯥꯛ ꯆꯥꯅꯩꯅꯦ ꯁꯤꯁꯦ꯫ ꯍꯥꯎꯗꯣꯔꯤꯕꯅꯦ ꯑꯩꯈꯣꯏ ꯃꯌꯥꯝꯁꯦ꯫ ꯀꯩꯅꯣ ꯑꯣꯏꯔꯝꯒꯅꯤ, ꯐꯤꯠ 10ꯃꯨꯛꯇꯪ ꯑꯣꯏꯔꯝꯒꯅꯤ ꯑꯁꯦꯡꯕꯗꯤ꯫ 5, 10 ꯍꯥ? ꯗꯤꯁꯇꯦꯟꯁ꯫ ꯋꯥꯡꯖꯒꯤ ꯋꯥꯅꯦ, ꯐꯤꯠ 10ꯃꯨꯛꯀꯤꯗ꯫ ꯃꯥꯅꯦ꯫ ꯐꯤꯠ 10ꯃꯨꯛꯇ ꯑꯗꯨꯗꯤ ꯃꯔꯤ, 40 ꯐꯤꯠ ꯑꯃꯨꯛ ꯂꯥꯛꯈꯠꯄ꯫ ꯑꯍꯨꯝ ꯃꯔꯤꯅꯤꯅ 30, 40 ꯐꯤꯠꯃꯨꯛꯇꯅꯦꯕ꯫ ꯕꯨꯛ ꯇꯧꯕꯗ ꯃꯇꯝ ꯆꯪꯉꯦ ꯑꯗꯨꯒꯤꯅꯦꯗ꯫ ꯐꯪꯗꯕꯅꯦ ꯀꯦꯕꯀꯁꯦ꯫ ꯅꯕꯥꯅꯤ ꯍꯪꯅꯔꯣ ꯑꯗꯨꯗꯤ꯫ ꯇꯥꯒꯦ꯫ ꯏꯕꯥꯅꯤ ꯗꯦꯠꯀ ꯆꯠꯄ ꯅꯪꯉꯛꯈꯤꯗ꯭ꯔꯦꯗ꯫ ꯆꯠꯄ ꯅꯪꯗꯔꯦ꯫ ꯃꯅꯤꯄꯨꯔꯗ ꯊꯦꯡꯅꯔꯛꯇ꯭ꯔꯕꯅꯤꯅ ꯁꯤꯗ ꯊꯦꯡꯅꯔꯕꯅꯤꯅꯕ꯫ ꯕꯦꯡꯒ꯭ꯂꯣꯔꯗ ꯇꯧꯔꯦ꯫ ꯕꯦꯡꯒ꯭ꯂꯣꯔ, ꯀꯌꯥ ꯂꯨꯍꯣꯡꯉꯤꯅꯣꯕ? ꯃꯔꯤ, ꯃꯉꯥ꯫ ꯃꯔꯤ, ꯃꯉꯥ꯫ ꯀꯣꯔꯣꯅꯥ ꯃꯔꯛꯁꯨ ꯄꯨꯂꯞ ꯌꯥꯎꯈ꯭ꯔꯦ? ꯁꯤꯗ ꯀꯣꯔꯣꯅꯥꯗ ꯂꯨꯍꯣꯡ ꯂꯣꯏꯈ꯭ꯔꯦꯕ꯫ ꯂꯨꯍꯣꯡ ꯂꯣꯏ꯫ ꯍꯣꯏ, ꯂꯣꯏꯕꯅꯤ ꯀꯣꯔꯣꯅꯥ꯫ ꯍꯦꯛ ꯂꯨꯍꯣꯡ ꯂꯣꯏꯕꯒ ꯀꯣꯔꯣꯅꯥ ꯍꯧꯔꯦ꯫ ꯐꯣꯔꯦꯟꯗ ꯄꯨꯕꯤꯒꯦ ꯇꯧꯅꯤ ꯀꯣꯔꯣꯅꯥ ꯇꯧꯕꯗꯤ꯫ ꯌꯥꯔꯦ꯫ ꯆꯠꯄ ꯌꯥꯗꯕ꯫ ꯀꯃꯥꯏꯅ ꯇꯧꯔꯗꯣꯏꯅꯣ ꯍꯥ? ꯄꯨꯂꯞ ꯁꯤꯕ꯭ꯔꯥ, ꯍꯤꯡꯕ꯭ꯔꯥ ꯑꯃ ꯇꯧꯔ ꯂꯥꯛꯇꯣꯏꯅꯦ꯫ ꯑꯗꯨꯅꯦ꯫ ꯍꯧꯖꯤꯛ ꯆꯠ ꯌꯥꯔꯦ꯫ ꯍꯧꯖꯤꯛ ꯆꯠ ꯌꯥꯔꯦ꯫ ꯍꯧꯖꯤꯛ ꯑꯉꯥꯡ ꯑꯃ ꯌꯥꯎꯔꯛꯑꯦ, ꯂꯥꯏꯔꯤꯛ ꯇꯝꯕ, ꯂꯥꯏꯔꯤꯛ ꯇꯝꯕ, ꯂꯥꯏꯔꯤꯛ ꯇꯝꯕ꯫ ꯆꯥꯎꯔꯦꯀꯣ꯫ ꯃꯥꯁꯦ ꯍꯩꯈ꯭ꯔꯦꯗ꯫ ꯂꯥꯏꯔꯤꯛ ꯇꯝꯕ ꯁꯨꯇꯤ ꯐꯪꯉꯝꯃꯣꯏ ꯍꯧꯖꯤꯛ ꯑꯃꯨꯛꯀ꯫ ꯐꯪꯗꯦꯗ ꯀꯥꯏꯗꯩꯅꯣ꯫ ꯑꯗꯨꯅꯦ꯫ ꯀꯥꯂꯦꯟ ꯊꯥꯗꯩ ꯑꯗꯨꯝ ꯆꯠꯄ ꯉꯝꯃꯔꯣꯏ꯫ ꯃꯣꯏ ꯕꯍꯥꯅꯥꯁꯤꯡꯁꯦ ꯍꯥ꯫ ꯋꯥꯔꯤꯁꯦ ꯅꯨꯡꯉꯥꯏꯌꯦꯅꯦ ꯁꯤꯁꯨ ꯍꯥ꯫ 20ꯗ, 19ꯗ꯫ 19ꯗ ꯍꯣꯡꯕ꯫ ꯑꯩꯈꯣꯏꯒꯤ ꯂꯨꯍꯣꯡꯕꯁꯦ 14 ꯐꯦꯕ꯭ꯔꯨꯋꯥꯔꯤꯗ꯫ ꯃꯇꯝꯒ ꯌꯥꯝ ꯍꯩꯅ ꯇꯥꯗ꯭ꯔꯣ? ꯌꯥꯝ ꯄꯥꯝꯖꯈꯤꯕ ꯑꯗꯨꯗ ꯀꯨꯊꯤ ꯌꯦꯡꯕꯗ ꯌꯥꯝ ꯆꯥꯟꯅꯈꯤꯕ ꯍꯥꯏꯇꯥꯔꯦ꯫ ꯑꯅꯤ ꯄꯤꯔꯛꯄ꯫ ꯅꯣꯏꯒꯤꯗꯤ ꯍꯥꯏꯅ ꯑꯗꯨ ꯂꯨꯍꯣꯡꯕ꯭ꯔꯥ ꯅꯠꯇ꯭ꯔꯒ ꯆꯦꯟꯕ꯭ꯔꯥ? ꯃꯥꯡꯒꯣꯟ ꯀꯥꯍꯜꯂꯤꯅꯦ꯫ ꯃꯥꯡꯒꯣꯟ ꯀꯥꯍꯟꯕ꯫ ꯍꯥꯏꯅꯩꯅꯦ꯫ ꯆꯦꯟꯗꯣꯏꯕ ꯅꯠꯇ꯭ꯔꯣ? ꯑꯩꯈꯣꯏꯗꯤ ꯆꯦꯜꯍꯜꯂꯦ꯫ ꯑꯩꯈꯣꯏꯗꯤ ꯆꯦꯜꯂꯦ꯫ ꯑꯩꯈꯣꯏꯗꯤ ꯌꯨꯝꯗ ꯆꯦꯜꯍꯜꯂꯦ꯫ ꯕꯥꯃꯣꯟꯅꯤꯅ ꯆꯦꯜ ꯇꯥꯕ꯫ ꯌꯨꯝꯗ ꯆꯦꯜꯍꯜꯂꯦ ꯑꯗꯨꯁꯨ꯫ ꯅꯣꯛꯅꯤꯡꯕ ꯌꯥꯎꯋꯦ꯫ ꯈꯣꯡ ꯊꯥꯡꯉ ꯆꯦꯜꯍꯜꯂꯦ꯫ ꯊꯣꯛꯂꯛꯑꯣ ꯌꯥꯔꯦ ꯀꯩꯅꯣ ꯀꯥꯏꯅ꯫ ꯃꯃꯥꯅ ꯀꯞꯄ ꯀꯞꯄ ꯊꯤꯟꯗꯣꯔꯦ ꯀꯩꯅꯣ꯫ ꯏꯁ꯫ ꯀꯞꯄ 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 ꯊꯤꯟꯗꯣꯔꯦ ꯀꯩꯅꯣ꯫ ꯆꯦꯟꯕꯗꯣ ꯀꯞꯄ ꯊꯤꯟꯗꯣꯔꯦ ꯀꯩꯅꯣ꯫ ꯈꯪ ꯈꯪꯅ ꯑꯗꯨꯝ꯫ ꯈꯪꯕꯒꯤ ꯅꯨꯡꯉꯥꯏꯇꯕꯗꯣ꯫ ꯌꯨꯝꯁꯨ ꯅꯛꯅꯩꯗꯥꯏꯅꯦ ꯑꯩꯈꯣꯏꯗꯣ? ꯅꯛꯅꯩ ꯌꯥꯝ꯫ ꯃꯣꯏ ꯌꯨꯝꯗꯅꯦ ꯑꯩꯈꯣꯏ ꯌꯨꯝ ꯆꯠꯄꯁꯦ ꯃꯤꯅꯤꯠ 5ꯔ 10ꯈꯛ ꯆꯪꯕꯅꯦ꯫ ꯀꯥ ꯊꯣꯛꯇꯣꯔꯦ꯫ ꯑꯗꯨ ꯅꯨꯃꯤꯠꯇꯣ ꯄꯨꯡꯈꯥꯏ ꯑꯃ ꯆꯪꯉꯦ꯫ ꯃꯌꯨꯝꯗꯒꯤ ꯐꯣꯟ ꯂꯥꯛꯑꯦ꯫ "ꯀꯩꯅꯣ ꯅꯣꯏ ꯁꯤꯗ ꯑꯗꯨꯗꯩ ꯁꯤꯐꯥꯎ ꯂꯥꯛꯄꯗ ꯄꯨꯡꯈꯥꯏ ꯆꯪꯉꯤꯁꯦ ꯀꯩꯗꯧꯔꯒꯦ?" ꯍꯥꯏꯗꯤ꯫ ꯁꯣꯝ ꯅꯥꯀꯟꯗ ꯑꯩꯅ ꯄꯜꯂꯤ ꯃꯌꯥꯝꯁꯦ ꯈꯪꯗ꯭ꯔꯤ꯫ ꯈꯪꯗ꯭ꯔꯤ꯫ ꯑꯗꯨ ꯃꯦꯃꯣꯔꯤꯗꯨ ꯅꯠꯇ꯭ꯔꯥ? ꯑꯗꯨꯅꯦ, ꯑꯗꯨꯗꯒꯤ ꯐꯥꯔꯁ ꯃꯤꯅꯤꯠ 5ꯗꯣ ꯄꯨꯡꯈꯥꯏ ꯑꯃ ꯆꯪꯉ ꯌꯧꯔꯤꯅꯦ꯫ ꯑꯍꯥꯟꯕ ꯊꯧꯕꯅꯦ ꯑꯗꯨꯁꯨ꯫ ꯈꯤꯇꯪ ꯊꯧꯕꯗ꯫ ꯄꯜꯂ ꯂꯩꯈꯤꯅꯦ, ꯒꯥꯔꯤ ꯁꯨꯃꯥꯏꯅ ꯊꯧꯔꯀꯥꯟꯗ ꯄꯜꯂ ꯊꯧꯈꯤꯅꯦ꯫ ꯃꯅꯤꯡ ꯍꯟꯕꯁꯨ ꯍꯩꯇ, ꯃꯃꯥꯡ ꯍꯟꯕꯁꯨ ꯍꯩꯇ꯫ ꯁꯣꯝꯗꯁꯨ ꯃꯈꯥ꯫ ꯁꯤꯁꯨꯅꯦ꯫ ꯍꯣꯏ, ꯑꯉꯝꯕꯗ ꯄꯜꯂꯤꯗꯣ ꯑꯩꯈꯣꯏꯅ꯫ ꯁꯤꯅ ꯃꯥꯒꯤ ꯀꯩꯅꯣ ꯊꯥ, ꯑꯩ ꯃꯥ ꯀꯩꯅꯣ ꯀꯟꯁꯤꯞ ꯑꯣꯏꯔꯤꯉꯩꯗꯀꯣ, ꯍꯤꯗꯥꯛ ꯀꯥꯞ ꯆꯠꯄ꯫ ꯑꯗꯨꯗ ꯀꯩꯅꯣ, ꯑꯉꯝꯕꯤ ꯑꯩꯈꯣꯏꯒꯤ ꯇꯦꯂꯤꯄꯇꯤ ꯈꯪꯉꯤꯗꯅ, ꯀꯩꯅꯣ, ꯁꯣꯏꯕꯝ ꯂꯩꯀꯥꯏꯗꯩ ꯍꯥꯏꯒꯠꯂꯛꯄꯒꯤꯗꯣ, ꯑꯗꯨ ꯂꯝꯕꯤꯗꯨꯗ ꯄꯜꯂ ꯑꯗꯨꯝ ꯂꯩꯔꯦ꯫ ꯑꯩꯅ ꯅꯪ ꯊꯧꯗꯕꯗꯤ ꯁꯨꯡꯌꯥ, ꯑꯩꯅ ꯅꯪꯅ ꯊꯧꯔꯒ ꯇꯣꯡꯉꯤ ꯅꯠꯇ꯭ꯔꯗꯤ ꯑꯩ ꯍꯤꯗꯥꯛ ꯀꯥꯞꯄꯣꯏ ꯁꯤꯅꯦ꯫ ꯃꯤ ꯑꯗꯨꯝ ꯆꯦꯟꯅꯩꯕ, ꯃꯅꯥꯎꯄꯥ ꯑꯗꯨꯝ ꯆꯦꯟꯅꯩꯕ ꯃꯥ꯫ ꯁꯨꯝ ꯅꯨꯡꯉꯥꯏꯇꯦ, ꯃꯤꯁꯨ ꯄꯥꯈꯪꯅꯤꯗꯅ꯫ ꯑꯗꯨꯗ ꯑꯩꯅ ꯊꯧꯔ, ꯃꯥꯁꯦ ꯐꯖꯅ ꯊꯧꯔꯒꯦ꯫ ꯏꯟꯈꯠꯄ ꯉꯝꯗꯦ꯫ ꯃꯤ ꯄꯨꯂꯤꯁ ꯑꯅꯤ, ꯃꯅꯤꯄꯨꯔꯗ ꯑꯗꯨꯝ ꯃꯐꯝ ꯈꯨꯗꯤꯡꯃꯛꯇ ꯄꯨꯂꯤꯁ ꯂꯣꯏ ꯂꯩꯗꯅ꯫ ꯑꯗꯨꯅ ꯑꯥꯔꯃꯤꯅ ꯀꯩꯗꯧꯔꯦ? ꯑꯩꯗꯤ ꯄꯥꯈꯠꯂꯕ, "ꯇꯥꯃꯣ, ꯑꯩꯈꯣꯏꯁꯦ ꯄꯨꯔꯥ ꯀꯩꯅꯣ ꯃꯥꯜꯂꯝꯃꯅꯤ ꯌꯦꯡꯉꯨꯅꯦ" ꯍꯥꯏꯔ ꯎꯆꯤꯟ ꯅꯥꯆꯤꯟꯅ ꯃꯃꯥꯟꯅꯕ ꯑꯃ ꯂꯥꯛꯑꯦ, ꯗꯥ ꯂꯣꯀꯦꯁ ꯂꯩꯀꯥꯏꯒꯤ꯫ ꯑꯗꯨꯗꯨꯅ ꯃꯥꯏ ꯒꯥꯔꯤ ꯊꯝꯃꯝꯃꯒ ꯑꯩꯈꯣꯏꯗꯣ ꯊꯤꯟꯕꯤꯔꯦ꯫ ꯑꯩꯈꯣꯏꯁꯦ ꯍꯣꯁꯄꯤꯇꯥꯜꯗ꯫ ꯃꯥ ꯑꯗꯨꯝ ꯉꯥꯏꯀꯣ, ꯉꯥꯏꯔꯒ ꯑꯗꯨꯝ ꯂꯥꯛꯑꯒ ꯑꯩꯈꯣꯏ ꯌꯨꯝꯐꯥꯎ ꯊꯤꯟꯖꯤꯜꯂꯒ ꯃꯁꯥꯒꯤ ꯒꯥꯔꯤꯗꯣ ꯀꯣꯟꯅ ꯇꯞꯅ ꯂꯧꯔꯦ꯫ ꯅꯨꯡꯉꯥꯏꯇ꯭ꯔꯣ ꯑꯗꯣ? ꯆꯠꯂꯁꯦ꯫ ꯂꯣꯏꯁꯤꯜꯂꯁꯦ꯫ ꯆꯠꯂꯁꯦ, ꯃꯈꯥꯗ ꯋꯥꯀꯤꯡ ꯆꯠꯂꯨꯔꯁꯤ ꯂꯥꯛꯑꯣ꯫ ꯕꯦꯝꯃ, ꯋꯥꯀꯤꯡ ꯆꯠꯂꯨꯔꯁꯤ ꯂꯥꯛꯑꯣ꯫ ꯃꯈꯥꯗ ꯋꯥꯀꯤꯡ ꯑꯃ ꯆꯠꯂꯒ꯫ ꯅꯪ ꯗꯗꯥ ꯊꯥꯎꯗꯤ ꯄꯤꯔꯔꯣꯏꯗ꯭ꯔꯣ? ꯀꯥꯏꯅ? ꯗꯗꯥ ꯆꯠꯂꯒꯦ꯫ ꯗꯗꯥ ꯆꯠꯂꯒꯦ꯫ ꯍꯥꯎꯕꯤ ꯄꯤꯔꯣ ꯇꯣ ꯁꯤꯗ꯫ ꯅꯪ ꯀꯩꯅꯣ ꯇꯧꯔꯤꯗ? ꯅꯪ ꯀꯤꯟꯗꯔ ꯖꯣꯏꯗꯣ꯫ ꯄ꯭ꯂꯦꯒ꯭ꯔꯥꯎꯟꯗ ꯊꯣꯛꯂꯛꯑꯣ ꯍꯥꯏꯌꯣ ꯍꯌꯦꯡ ꯅꯨꯡꯗꯥꯡ ꯋꯥꯏꯔꯝ꯫ ꯏꯆꯦ, ꯀꯥꯏꯅ? ꯅꯪꯒꯤ ꯀꯩꯅꯣ ꯄꯣꯠ ꯃꯌꯥꯝ ꯍꯥꯞꯆꯤꯜꯂꯝꯃꯣ, ꯅꯪ ꯂꯧꯊꯣꯛ ꯃꯌꯥꯝꯗꯣ꯫ ꯌꯥꯅꯤ꯫ ꯑꯁꯤꯗ ꯍꯥꯎꯕꯤ ꯄꯤꯔꯣ꯫ ꯍꯥꯎꯕꯤ ꯄꯤꯔꯣ꯫ ꯗꯗꯥꯅ ꯍꯥꯎꯕꯤ ꯄꯤꯔꯣ꯫ ꯁꯤ ꯁꯛꯁꯦ꯫ ꯗꯗꯥꯗ ꯑꯃ ꯄꯤꯊꯣꯛꯑꯣ꯫ ꯄꯥꯝꯃꯦ ꯁꯤꯁꯦ꯫ ꯑꯁꯤꯗꯁꯨ ꯁꯤ꯫ ꯗꯗꯥ ꯅꯪ ꯀꯔꯝꯕ ꯀꯩ ꯄꯥꯝꯃꯤ ꯌꯦꯡꯉꯨ ꯂꯥꯎ꯫ ꯗꯗꯥ ꯂꯤꯡꯖꯦꯜ ꯁꯤꯗ ꯌꯦꯡꯉꯨ ꯂꯥꯎ꯫ ꯏꯀꯥꯏꯕꯒꯤ ꯁꯛꯁꯤꯗꯤ꯫ ꯀꯩꯀꯩ ꯑꯆꯥꯄꯣꯠ ꯄꯥꯝꯃꯤ ꯌꯦꯡꯉꯣ꯫ ꯒ꯭ꯔꯤꯟ ꯃꯆꯨꯁꯨ ꯂꯩꯕꯅꯦ ꯁꯤꯒꯤ꯫ ꯗꯗꯥꯗ ꯄꯤꯔꯣ꯫ ꯄꯤꯔꯣ꯫ ꯇꯞꯅ ꯇꯞꯅ ꯁ꯭ꯂꯥꯏꯗ ꯇꯧꯁꯤꯟꯒꯦ꯫ ꯀꯩ ꯍꯥꯏꯕ ꯑꯗꯨꯒ? ꯇꯞꯅ ꯆꯤꯡꯁꯤꯟꯈꯤꯕꯗꯣ꯫ ꯑꯇꯩꯗꯤ, ꯗꯗꯥ ꯑꯇꯩꯗꯤ? ꯀꯩꯗꯧꯔꯒ ꯌꯦꯡꯉ ꯂꯩꯌꯦ ꯑꯃꯨꯛꯀ? ꯌꯥꯔꯦ, ꯌꯥꯔꯦ, ꯍꯥꯏꯌꯣ꯫ ꯌꯥꯔꯦ, ꯌꯥꯔꯦ, ꯂꯤꯡꯖꯦꯜ꯫ ꯌꯥꯔꯦ, ꯑꯗꯨ ꯆꯥꯅꯕ ꯌꯥꯔꯦ, ꯀꯩꯔꯥꯒꯤ ꯊꯝꯃꯣ꯫ ꯀꯩꯔꯥꯒꯤ ꯊꯝꯍꯧꯔꯣ, ꯌꯥꯔꯦ, ꯌꯥꯝ ꯆꯥꯃꯜꯂꯅꯤ ꯃꯥ꯫ ꯑꯗꯨ ꯁ꯭ꯀꯨꯜ ꯇꯤꯐꯤꯟꯗ ꯍꯥꯞꯄꯨꯀꯣ꯫ ꯑꯗꯨ ꯁꯤꯁꯨ ꯔꯦꯗ ꯃꯆꯨꯁꯨ ꯂꯧ꯫ ꯍꯥꯏꯔꯒꯦ, ꯒ꯭ꯔꯤꯟ ꯁꯤꯒꯅꯦꯜ ꯄꯤꯔꯣ꯫ ꯑꯃꯁꯦ ꯃꯔꯣꯟ ꯚꯦꯔꯤ ꯒꯨꯗ ꯑꯣꯏꯌꯦ꯫ ꯑꯃꯁꯦ ꯄꯥꯛꯊꯈꯤꯕꯗꯩ ꯍꯧꯒꯠꯂꯛꯇ꯭ꯔꯦ꯫ ꯒꯨꯗ ꯑꯣꯏꯌꯦ꯫ ꯂꯧꯔꯣ, ꯂꯧꯔꯣ꯫ ꯑꯃꯁꯤꯅ ꯂꯧꯗꯣꯏꯔꯥ ꯂꯧꯔꯣꯏꯗꯣꯏꯔꯥ ꯒ꯭ꯌꯥꯟ ꯇꯥꯗꯕ꯫ ꯀꯩ ꯍꯥꯏꯕ ꯑꯗꯨꯒ? Welcome ꯍꯥꯏꯗ꯭ꯔꯣ? ꯑꯃꯁꯦ ꯄꯤꯊꯣꯛꯈꯤꯕꯩ ꯅꯨꯡꯉꯥꯏꯇ꯭ꯔꯤꯔꯥ ꯀꯩꯅꯣꯝꯃ ꯇꯧꯔꯤꯀꯣ꯫ ꯅꯪ ꯃꯥꯒꯤ ꯂꯩꯁꯤꯗꯤ꯫ ꯅꯪ ꯍꯧꯖꯤꯛ ꯆꯥꯒꯦꯔꯥ? ꯍꯥ? ꯅꯪ ꯀꯣꯄꯤ ꯇꯧꯔꯁꯨ ꯌꯥꯅꯤꯗ꯫ ꯂꯥꯎ, ꯋꯥꯀꯤꯡ ꯆꯠꯁꯤ ꯂꯥꯎ꯫ ꯑꯦ, ꯌꯥꯗꯦ, ꯑꯗꯨꯗꯤ ꯌꯥꯗꯦ꯫ ꯂꯩꯕꯤꯒꯦ, ꯂꯩꯕꯤꯒꯦ, ꯌꯥꯔꯦ꯫ ꯀꯅꯥꯅꯣ? ꯀꯣꯟꯅ ꯂꯩꯁꯤ ꯑꯩꯈꯣꯏ꯫ ꯅꯪ ꯑꯁꯦꯡꯕꯗ ꯂꯪꯉꯨ ꯂꯥꯎ ꯑꯝꯇ ꯍꯥꯟꯅ꯫ ꯑꯁꯦꯡꯕꯗ ꯁꯥꯟꯅꯧ꯫ ꯀꯨꯝꯃꯁꯦ ꯋꯥꯀꯤꯡ ꯆꯠꯊꯣꯛꯑꯅꯤ꯫ ꯅꯣꯏ ꯕꯁ ꯑꯃꯨꯛ ꯐꯪꯉꯣꯏ ꯍꯥꯏꯕ ꯁꯤꯃꯨꯛ꯫ ꯑꯗꯨꯅꯦ ꯕꯁ ꯑꯃꯨꯛ ꯉꯥꯏꯔꯤꯅꯦ ꯂꯥꯎ꯫ ꯂꯝ ꯌꯥꯝ ꯁꯥꯡꯉꯤ꯫ ꯂꯝ ꯌꯥꯝ ꯂꯥꯞꯄꯤ ꯆꯠꯇꯣꯏꯁꯦ꯫ 11 ꯇꯥꯒꯦ ꯇꯧꯋꯦ, ꯕꯁ ꯌꯥꯝ ꯂꯦꯞꯄꯦ꯫ ꯐꯤꯠ 10, ꯐꯤꯠ 40ꯒꯤ, ꯐꯤꯠ 40ꯒꯤ ꯂꯝꯅꯦꯕ꯫ ꯌꯥꯅꯤꯍꯦ꯫ ꯊꯝꯃꯣ, ꯊꯝꯖꯔꯣ꯫ ꯑꯉꯥꯡ ꯀꯞꯄꯅꯤ, ꯃꯥꯏ ꯄꯣꯠꯆꯩ ꯂꯣꯏ ꯄꯨꯊꯣꯛꯈ꯭ꯔꯦ꯫ ꯆꯄꯜ ꯇꯣꯡꯉꯁꯨ ꯃꯇꯨꯡꯗꯤ ꯃꯈꯥ ꯀꯨꯝꯃꯨꯔꯁꯤ꯫ ꯕꯦꯕꯤ, ꯅꯪ ꯁꯨ ꯇꯣꯡꯉꯣ ꯂꯥꯎ꯫ ꯁꯨ ꯇꯣꯡꯉꯣ ꯂꯥꯎ꯫ ꯀꯣꯜꯂꯤ ꯃꯌꯥꯝꯁꯤꯒ꯫ ꯑꯅꯥꯕ ꯊꯥꯏꯅ꯫ ꯁꯨ ꯇꯣꯡꯉꯣ꯫ ꯍꯧꯖꯤꯛ ꯆꯥꯎ ꯍꯥꯏ꯫ ꯗꯗꯥꯗ ꯑꯃ ꯄꯤꯈ꯭ꯔꯣ꯫ ꯀꯣꯞ ꯄꯤꯔꯣ꯫ ꯑꯗꯨ ꯌꯨꯝꯗ ꯂꯩꯔ, ꯌꯨꯝꯗ ꯀꯥꯏꯊꯣꯛꯑꯣ꯫ ꯀꯩꯅꯣ ꯇꯧꯔꯣ, ꯌꯨꯝꯗ ꯆꯥ꯫ ꯃꯌꯥꯝ ꯆꯥꯒꯦꯔꯥ? ꯌꯥꯏ꯫ ꯑꯊꯨꯝꯕꯅꯦ꯫ Thank you, ꯍꯤꯟꯖꯥꯡ ꯌꯥꯝ ꯍꯥꯎꯋꯦ꯫ ꯍꯤꯟꯖꯥꯡ ꯍꯥꯎꯋꯦ꯫ Thank you, thank you, thank you. ꯑꯝꯇ ꯐꯖꯅ ꯇꯧꯔꯁꯦ, ꯑꯃꯨꯛꯁꯨ꯫ ꯋꯤꯀꯦꯟ ꯈꯨꯗꯤꯡꯒꯤ ꯄꯨꯜꯂ ꯂꯣꯏꯔꯦ ꯀꯩꯅꯣ꯫ ꯌꯥꯏ, ꯑꯗꯨꯅꯦ꯫ ꯐ꯭ꯔꯥꯏꯗꯦꯔꯥ ꯁꯟꯗꯦꯔꯥ ꯑꯗꯨꯝ ꯑꯣꯜꯇꯔꯅꯦꯠ ꯇꯧꯔꯁꯦ꯫ ꯊꯥꯡꯖꯗꯤ ꯃꯦꯔꯥꯃꯦꯁꯀꯤ ꯊꯧꯔꯝ, ꯑꯩꯈꯣꯏ ꯃꯦꯔꯥꯃꯦꯁ ꯆꯥꯏ꯫ ꯃꯦꯔꯥꯃꯦꯁꯁꯨ ꯄꯨꯟꯌꯥꯏ ꯀꯩꯅꯣ꯫ ꯌꯥꯏ꯫ ꯉꯥ ꯆꯥꯗꯦ ꯌꯥꯗꯦ ꯍꯥꯏꯕ ꯂꯩꯇꯦ꯫ ꯂꯥꯎ ꯀꯌꯥ? ꯀꯣꯐꯤ ꯇꯧꯁꯤ꯫ ꯑꯩꯗꯤ ꯃꯦꯔꯥꯃꯦꯁꯇꯕꯨ ꯃꯊꯦꯜ ꯌꯥꯝ ꯇꯧꯔ ꯆꯥꯅꯤꯡꯉꯦ ꯑꯗꯨꯅꯦ꯫ ꯃꯈꯥꯗ ꯊꯤꯟꯗꯣꯛꯄ ꯀꯨꯝꯃꯨꯈꯤ ꯑꯃꯨꯛ꯫ ꯑꯅꯤꯁꯦ ꯅꯨꯡꯉꯥꯏꯅ ꯆꯦꯜꯂꯦꯍꯦ꯫ ꯁꯣꯝꯗ ꯂꯥꯛꯑꯣ꯫ ꯆꯪꯈꯤꯅꯨ, ꯆꯪꯈꯤꯅꯨ, ꯂꯥꯛꯑꯣ꯫ ꯁꯣꯝꯗ, ꯁꯣꯝꯗ꯫ ꯃꯅꯤꯡ ꯆꯠꯂꯣ, ꯃꯅꯤꯡ꯫ ꯆꯠꯂꯣ, ꯆꯠꯂꯣ, ꯁꯤꯗ꯫ ꯀꯅꯥ ꯀꯅꯥ ꯐꯥꯁ ꯇꯥꯒꯦ? ꯆꯠꯂꯣ꯫ ꯑꯩꯈꯣꯏꯗꯤ ꯁꯤꯗ ꯂꯩꯔꯦ꯫ Two, three, go. ꯁꯣꯝꯗꯅꯤ꯫ ꯃꯣꯏꯅ ꯁꯤ ꯃꯇꯣꯟꯗ꯫ ꯅꯣꯏꯗꯤ ꯌꯧꯔꯦꯅꯦꯀꯣ? ꯑꯩꯈꯣꯏ ꯌꯨꯝ ꯌꯧꯔꯦ꯫ ꯕꯁ ꯐꯪꯕꯒꯤ ꯋꯥꯅ ꯌꯧꯔꯦ꯫ ꯃꯊꯛꯇ ꯃꯩ ꯊꯥꯟꯗꯕ ꯑꯃ ꯂꯩ ꯃꯇꯣꯟꯒꯤꯁꯤꯗ꯫ ꯍꯥꯎ꯫ ꯑꯁꯤꯗꯒꯤ ꯁꯤꯐꯥꯎ ꯆꯠꯂꯣ ꯍꯥꯏꯕ꯫ ꯑꯁꯤꯗꯒꯤ꯫ ꯔꯤꯝꯁꯀꯤ ꯊꯥꯡ ꯊꯧꯔꯤ ꯇꯤꯡꯉꯒ꯫ ꯁꯣꯝꯗ ꯂꯥꯛꯑꯣ, ꯆꯪꯈꯤꯔꯣꯏ꯫ ꯕꯁ ꯐꯪꯉꯅꯤꯗ ꯁꯤꯗꯤ꯫ ꯕꯁ ꯐꯪꯉꯅꯤꯕ꯫ ꯅꯕꯥꯅꯤꯗꯤ ꯅꯨꯡꯉꯥꯏꯅ ꯆꯦꯟ ꯍꯧꯈ꯭ꯔꯦ꯫ ꯌꯣ, ꯆꯪꯉꯗꯤ ꯄꯇꯥꯛ ꯇꯥꯔ ꯇꯨꯝꯒꯦ ꯍꯥꯏꯔꯛꯑꯅꯤ꯫ ꯁꯨꯃꯥꯏꯅ ꯆꯦꯜꯂꯗꯤ ꯐꯗꯤ ꯐꯩꯅꯦ, ꯋꯥꯔ ꯉꯟꯇꯥꯅ ꯇꯨꯝꯍꯟꯕꯒꯤ꯫ ꯀꯩꯅꯣ ꯇꯧꯔꯣ, ꯕꯥꯏ ꯕꯥꯏ ꯇꯧꯔꯝꯃꯣ ꯆꯣ ꯐꯖꯅ꯫ ꯀꯥꯈꯠꯂꯁꯦ, ꯍꯌꯦꯡ ꯁꯥꯟꯅꯁꯦ ꯌꯣ꯫ ꯍꯌꯦꯡ ꯂꯥꯛꯑꯣ, ꯍꯌꯦꯡ ꯅꯪ ꯊꯥꯖꯤꯟꯕ ꯑꯣꯏꯔꯣ꯫ ꯍꯌꯦꯡ ꯅꯪ ꯀꯨꯝꯃꯣ ꯍꯥꯏꯌꯣ, ꯍꯌꯦꯡ ꯅꯪ ꯊꯥꯖꯤꯟꯕ꯫ ꯀꯩ ꯍꯥꯏꯅꯣ, ꯀꯩ ꯍꯥꯏꯅꯣ, ꯀꯩ ꯍꯥꯏꯅꯣ? ꯀꯩ ꯍꯥꯏꯅꯣ ꯀꯤꯗꯣ? ꯍꯌꯦꯡ ꯉꯟꯇꯥ ꯂꯥꯛꯀꯦ꯫ ꯍꯌꯦꯡ ꯉꯟꯇꯥ ꯀꯨꯝꯊꯔꯣ ꯍꯌꯦꯡꯗꯤ꯫ ꯑꯣꯀꯦ꯫ ꯕꯥꯏ ꯇꯧꯔꯣ, ꯍꯌꯦꯡ ꯊꯦꯡꯅꯔꯁꯦ꯫ ꯆꯦꯜꯂꯣ, ꯆꯦꯜꯂꯣ, ꯅꯪ ꯗꯦꯠ 2 ꯑꯅꯤ ꯂꯥꯛꯑꯣ꯫